ꯑꯍꯥꯟꯕꯗ ꯄꯥꯟꯗꯝ ꯄꯥꯎꯆꯦꯗꯒꯤ ꯃꯔꯨꯑꯣꯏꯕ ꯄꯥꯎ ꯑꯃ ꯑꯣꯏꯅ, ꯃꯅꯤꯄꯨꯔ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯕꯗ ꯇꯣꯉꯥꯟ ꯁꯟꯗꯣꯛꯇꯨꯅ ꯊꯤꯟꯊꯍꯜꯂꯣꯏꯗꯕꯅꯤ, ꯑꯥꯔꯃꯤ ꯆꯤꯐ ꯖꯦꯅꯔꯦꯜ ꯎꯄꯦꯟꯗ꯭ꯔ ꯗ꯭ꯋꯤꯕꯦꯗꯤ꯫ ꯗ꯭ꯔꯣꯟ ꯕꯣꯝꯕꯤꯡ ꯆꯠꯊꯕ ꯂꯩꯇꯦ, ꯃ꯭ꯌꯥꯟꯃꯥꯔꯗꯒꯤ ꯃꯤꯑꯣꯏ ꯀꯌꯥ ꯆꯦꯟꯁꯤꯜꯂꯛꯂꯦ ꯍꯥꯏꯕꯗꯤ ꯑꯆꯨꯝꯕꯅꯤ, ꯑꯗꯨꯕꯨ ꯃꯈꯣꯏ ꯈꯨꯠꯂꯥꯏ ꯄꯥꯏꯕꯁꯤꯡ ꯅꯠꯇꯦ, ꯑꯥꯔꯃꯤ ꯆꯤꯐ꯫ ꯃꯃꯥꯡ ꯆꯍꯤꯒꯤ 3ꯗꯒꯤ ꯃꯅꯤꯄꯨꯔꯗ ꯀꯝꯃꯨꯅꯤꯇꯤ ꯑꯅꯤꯒꯤ ꯃꯔꯛꯇ ꯊꯣꯛꯂꯛꯂꯤꯕ ꯃꯨꯛꯅꯕꯒꯤ ꯐꯤꯕꯝ ꯑꯁꯤ ꯆꯤꯟꯒꯤ ꯂꯥꯟꯐꯝ ꯑꯃꯒꯨꯝ ꯑꯔꯥꯟꯕ ꯋꯥꯐꯝ ꯀꯌꯥ ꯑꯃ ꯁꯟꯗꯣꯛꯇꯨꯅ ꯃꯤꯌꯥꯝ ꯃꯤꯄꯥꯏꯕ ꯄꯣꯛꯍꯜꯂꯤ꯫ ꯍꯧꯖꯤꯛꯃꯛꯀꯤ ꯑꯣꯏꯅꯗꯤ ꯃꯅꯤꯄꯨꯔꯒꯤ ꯏꯔꯥꯡꯒꯤ ꯐꯤꯕꯝ ꯈꯔꯗꯤ ꯐꯔꯦ ꯍꯥꯏꯕꯕꯨ ꯎꯪꯈꯠꯅꯕ ꯐꯤꯕꯝꯗꯤ ꯑꯗꯨꯃꯛ ꯂꯩꯔꯤꯕ ꯍꯥꯏꯅ ꯂꯩꯕꯥꯛ ꯑꯁꯤꯒꯤ ꯑꯥꯔꯃꯤ ꯂꯨꯆꯤꯡꯕ ꯖꯦꯅꯔꯦꯜ ꯎꯄꯦꯟꯗ꯭ꯔ ꯗ꯭ꯋꯤꯕꯦꯗꯤꯅ ꯐꯣꯡꯗꯣꯛꯈ꯭ꯔꯦ꯫ ꯏꯟꯗꯤꯌꯟ ꯑꯥꯔꯃꯤꯅ ꯁꯦꯟꯇꯔ ꯐꯣꯔ ꯂꯦꯟ ꯋꯥꯔꯐꯤꯌꯔ ꯁ꯭ꯇ꯭ꯔꯦꯇꯦꯖꯤꯒ ꯈꯨꯠꯁꯝꯅꯔꯒ ꯄꯥꯡꯊꯣꯛꯄ ꯆꯥꯅꯀ꯭ꯌ ꯗꯤꯐꯦꯟꯁ ꯗꯥꯏꯂꯣꯒ 2024ꯒꯤ ꯑꯅꯤꯁꯨꯕ ꯑꯦꯗꯤꯁꯟꯗ ꯋꯥ ꯉꯥꯡꯂꯗꯨꯅ ꯖꯦꯅꯔꯦꯜ ꯎꯄꯦꯟꯗ꯭ꯔ ꯗ꯭ꯋꯤꯕꯦꯗꯤꯅ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯃꯅꯤꯄꯨꯔꯒꯤ ꯏꯔꯥꯡ ꯑꯁꯤ ꯃꯄꯥꯟ ꯂꯩꯕꯥꯛꯀꯤ ꯈꯨꯠ ꯌꯥꯎꯔꯝꯕ ꯌꯥꯏ ꯍꯥꯏꯕꯒꯤ ꯑꯣꯏꯊꯣꯛꯄꯁꯤꯡ ꯉꯥꯡꯅꯩ, ꯑꯗꯨꯕꯨ ꯑꯔꯥꯟꯕ ꯄꯉꯥꯡꯅ ꯉꯥꯡꯕ ꯋꯥꯐꯝ ꯑꯩꯈꯣꯏꯅ ꯂꯧꯒꯗꯕ ꯅꯠꯇꯦ꯫ ꯈꯨꯗꯝ ꯑꯣꯏꯅ, ꯗ꯭ꯔꯣꯟ ꯕꯣꯝꯕꯤꯡ ꯑꯃꯗꯤ ꯃꯤꯂꯤꯇꯦꯟꯠ 900 ꯆꯪꯂꯛꯈ꯭ꯔꯦ ꯍꯥꯏꯕ ꯋꯥꯐꯝꯁꯤꯡ ꯑꯁꯤꯅꯤ꯫ ꯒ꯭ꯔꯥꯎꯟꯗ ꯊꯥꯖꯤꯜꯂꯨꯕꯗ ꯗ꯭ꯔꯣꯟ ꯕꯣꯝꯕꯤꯡ ꯆꯠꯊꯕ ꯈꯨꯗꯝ ꯂꯩꯇꯦ꯫ ꯂꯣꯏꯅꯅ ꯀꯨꯀꯤ ꯃꯤꯂꯤꯇꯦꯟꯠ 900 ꯆꯪꯉꯛꯈꯤ ꯍꯥꯏꯔꯤꯕꯗꯨ ꯑꯔꯥꯟꯕꯅꯤ꯫ ꯃ꯭ꯌꯥꯟꯃꯥꯔꯗ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯗꯨꯅ ꯃꯤꯑꯣꯏ ꯀꯌꯥ ꯆꯦꯟꯁꯤꯜꯂꯛꯂꯦ ꯍꯥꯏꯕꯗꯤ ꯑꯆꯨꯝꯕꯅꯤ, ꯑꯗꯨꯕꯨ ꯃꯈꯣꯏ ꯈꯨꯠꯂꯥꯏ ꯄꯥꯏꯕꯁꯤꯡ ꯅꯠꯇꯦ꯫ ꯀꯨꯀꯤ ꯃꯤꯂꯤꯇꯦꯟꯠ 900ꯅ ꯁꯦꯞꯇꯦꯝꯕꯔ 28 ꯏꯝꯐꯥꯜ ꯚꯦꯂꯤ ꯑꯀꯣꯏꯕ ꯃꯐꯝꯁꯤꯡꯗ ꯂꯥꯟꯗꯥꯔꯛꯅꯕ ꯍꯣꯠꯅꯔꯦ ꯍꯥꯏꯕ ꯋꯥꯐꯝ ꯑꯃ ꯍꯦꯛ ꯂꯥꯛꯄꯒ ꯃꯊꯪꯒꯤ ꯅꯨꯃꯤꯠꯇ ꯃꯅꯤꯄꯨꯔ ꯂꯩꯉꯥꯛꯅ ꯋꯥꯐꯝ ꯑꯗꯨꯒꯤ ꯃꯇꯥꯡꯗ ꯊꯤꯒꯠꯈꯤ꯫ ꯑꯗꯨꯕꯨ ꯑꯁꯤꯒꯨꯝꯕ ꯈꯨꯠꯂꯥꯏ ꯄꯥꯏꯕꯁꯤꯡ ꯑꯁꯤ ꯆꯪꯂꯛꯂꯤ ꯍꯥꯏꯕꯒꯤ ꯆꯞ ꯆꯥꯕ ꯈꯨꯗꯝ ꯆꯥꯡꯗꯝ ꯐꯪꯕ ꯉꯝꯈꯤꯗꯦ꯫ ꯑꯁꯤꯒꯨꯝꯕ ꯇꯣꯉꯥꯒꯨꯝꯕ ꯋꯥꯐꯝ ꯑꯁꯤ ꯁꯦꯟꯇꯔꯅ ꯀꯝꯃꯨꯅꯤꯇꯤ ꯑꯅꯤꯒꯤ ꯃꯔꯛꯇ ꯁꯦꯇꯜꯃꯦꯟꯠ ꯑꯃ ꯄꯨꯔꯛꯇꯨꯅ ꯃꯅꯤꯄꯨꯔꯗ ꯁꯥꯟꯇꯤ ꯍꯟꯖꯤꯜꯂꯛꯅꯕ ꯍꯣꯠꯅꯔꯤꯕ ꯊꯧꯔꯥꯡ ꯑꯁꯤꯕꯨ ꯅꯥꯊꯩꯅꯕ ꯍꯣꯠꯅꯕ ꯊꯧꯔꯥꯡ ꯑꯃꯅꯤ ꯍꯥꯏꯅꯁꯨ ꯖꯦꯅꯔꯦꯜ ꯎꯄꯦꯟꯗ꯭ꯔ ꯗ꯭ꯋꯤꯕꯦꯗꯤꯅ ꯐꯣꯡꯗꯣꯛꯈꯤ꯫ ꯃꯃꯥꯡ ꯆꯍꯤꯒꯤ ꯃꯦ ꯊꯥꯗꯒꯤ ꯃꯅꯤꯄꯨꯔ ꯏꯔꯥꯡ ꯊꯣꯛꯂꯛꯈꯤꯕ ꯑꯁꯤꯒꯤ ꯍꯧꯔꯛꯈꯤꯕ ꯃꯇꯝꯒꯤ ꯋꯥꯐꯝ ꯄꯜꯂꯗꯨꯅ ꯑꯥꯔꯃꯤ ꯂꯨꯆꯤꯡꯕ ꯑꯁꯤꯅ ꯍꯥꯏ, ꯑꯦꯡꯒ꯭ꯂꯣ ꯀꯨꯀꯤ ꯁꯦꯅꯤꯇꯔꯤ ꯒꯦꯠ ꯃꯩ ꯊꯥꯕꯗꯒꯤ ꯏꯔꯥꯡ ꯑꯁꯤ ꯊꯣꯛꯂꯛꯈꯤꯕꯅꯤ ꯍꯥꯏꯅ ꯇꯣꯉꯥ ꯑꯃ ꯁꯟꯗꯣꯔꯛꯈꯤ, ꯑꯗꯨꯕꯨ ꯑꯩꯍꯥꯛ ꯃꯐꯝ ꯑꯗꯨꯗ ꯆꯠꯇꯨꯅ ꯌꯦꯡꯁꯤꯟꯕ ꯃꯇꯝꯗ ꯃꯩ ꯊꯥꯈꯤꯕꯒꯤ ꯊꯧꯗꯣꯛ ꯊꯣꯛꯄ ꯂꯩꯇꯦ ꯍꯥꯏꯕ ꯈꯪꯕ ꯉꯝꯈꯤ꯫ ꯇꯣꯉꯥ ꯑꯗꯨ ꯍꯤꯡꯁꯥꯒꯤ ꯊꯧꯑꯣꯡ ꯆꯠꯊꯕ ꯄꯥꯝꯕ ꯈꯔꯅ ꯁꯟꯗꯣꯛꯄꯅꯤ꯫ ꯁꯥꯡꯂꯕ ꯃꯇꯝ ꯑꯁꯤ ꯑꯃꯒ ꯑꯃꯒ ꯆꯤꯟ ꯀꯥꯡꯖꯩ ꯆꯠꯊꯅꯗꯨꯅ ꯂꯥꯛꯂꯤ꯫ ꯍꯧꯖꯤꯛꯀꯤ ꯐꯤꯕꯝ ꯑꯁꯤ ꯌꯥꯝꯅ ꯐꯔꯦ, ꯑꯗꯨꯃꯛꯄꯨ ꯎꯪꯈꯠꯅꯕ ꯐꯤꯕꯝ ꯑꯃꯗꯤ ꯑꯗꯨꯃꯛ ꯂꯩꯔꯤ꯫ ꯃꯅꯤꯄꯨꯔꯗ ꯀꯝꯃꯨꯅꯤꯇꯤ ꯑꯅꯤꯒꯤ ꯃꯔꯛꯇ ꯃꯨꯛꯅꯕ ꯑꯁꯤ ꯍꯦꯛ ꯊꯣꯛꯂꯛꯄꯗꯤ ꯅꯣꯡꯃꯩ ꯀꯌꯥ ꯑꯃ ꯑꯥꯔꯃꯔꯤꯗꯒꯤ ꯂꯨꯠ ꯇꯧꯗꯨꯅ ꯈꯨꯠꯂꯥꯏ ꯄꯥꯏꯕꯅ ꯈꯨꯠ ꯂꯤꯡꯕ ꯈꯨꯟꯅꯥꯏ ꯑꯃꯒꯤ ꯐꯤꯕꯝꯗ ꯂꯩꯕꯒ ꯂꯣꯏꯅꯅ ꯅꯨꯄꯤꯅ ꯂꯨꯆꯤꯡꯕ ꯑꯣꯔꯒꯅꯥꯏꯖꯦꯁꯟ ꯀꯌꯥ ꯑꯃ ꯗꯤꯐꯦꯟꯁꯀꯤꯗꯃꯛ ꯊꯣꯛꯂꯛꯈꯤ꯫ ꯑꯃꯕꯨ ꯑꯣꯏꯔꯣ ꯑꯃꯕꯨ ꯑꯣꯏꯔꯣ, ꯀꯟꯐ꯭ꯂꯤꯛ ꯑꯁꯤ ꯂꯣꯏꯁꯤꯟꯅꯅꯕ ꯄꯨꯝꯅꯃꯛ ꯍꯣꯠꯅꯐꯝ ꯊꯣꯛꯏ꯫ ꯏꯔꯥꯡ ꯑꯁꯤ ꯂꯥꯛꯁꯤꯟꯅꯅꯕ ꯑꯥꯔꯃꯤ ꯑꯃꯗꯤ ꯑꯁꯥꯝ ꯔꯥꯏꯐꯜ ꯀꯂꯝ 126 ꯊꯝꯗꯨꯅ ꯃꯍꯧꯁꯥꯒꯤ ꯄꯨꯟꯁꯤꯗ ꯍꯟꯖꯤꯜꯂꯛꯅꯕ ꯍꯣꯠꯅꯔꯤ꯫ ꯑꯗꯨꯕꯨ ꯀꯝꯃꯨꯅꯤꯇꯤ ꯑꯅꯤꯒꯤ ꯃꯔꯛꯇ ꯆꯠꯂꯤꯕ ꯃꯔꯤ ꯑꯁꯤ ꯇꯥꯏꯁꯤꯟꯅꯅꯕ ꯍꯣꯠꯅꯕꯗ ꯃꯇꯝ ꯈꯔ ꯆꯪꯕ ꯍꯥꯏꯕꯁꯤꯗꯤ ꯃꯍꯧꯁꯥꯅꯤ꯫ ꯑꯥꯔꯃꯤꯅꯁꯨ ꯁꯦꯟꯇ꯭ꯔꯦꯜ ꯑꯦꯗꯃꯤꯅꯤꯁꯇ꯭ꯔꯦꯁꯟꯒ ꯈꯨꯠꯁꯝꯅꯗꯨꯅ ꯑꯀꯟꯕ ꯊꯕꯛ ꯂꯧꯈꯠꯂꯤ ꯍꯥꯏꯅꯁꯨ ꯐꯣꯡꯗꯣꯛꯈꯤ꯫ ꯃꯅꯤꯄꯨꯔꯗ ꯀꯝꯃꯨꯅꯤꯇꯤ ꯑꯅꯤꯒꯤ ꯃꯔꯛꯇ ꯏꯔꯥꯡ ꯍꯦꯛ ꯍꯦꯛ ꯊꯣꯛꯂꯛꯄꯗꯒꯤ ꯃꯌꯨꯝ ꯃꯀꯩ ꯂꯩꯇꯗꯨꯅ ꯂꯥꯟꯖꯦꯟꯅꯕ ꯃꯤꯑꯣꯏ 60,000 ꯂꯩꯔꯝꯕ ꯑꯗꯨ ꯍꯧꯖꯤꯛꯇꯤ ꯑꯀꯟꯕ ꯊꯕꯛ ꯂꯧꯈꯠꯇꯨꯅ 40,000ꯗ ꯍꯟꯊꯔꯦ ꯍꯥꯏꯅꯁꯨ ꯑꯥꯔꯃꯤ ꯆꯤꯐ ꯖꯦꯅꯔꯦꯜ ꯎꯄꯦꯟꯗ꯭ꯔ ꯗ꯭ꯋꯤꯕꯦꯗꯤꯅ ꯃꯈꯥ ꯇꯥꯅ ꯐꯣꯡꯗꯣꯛꯈꯤ꯫ ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯄꯥꯎꯅꯤꯡꯈꯣꯜ ꯄꯥꯎꯆꯦꯗꯒꯤ ꯂꯧꯈꯠꯆꯔꯒ, ꯀꯨꯀꯤ ꯅꯥꯔꯀꯣ ꯇꯦꯔꯣꯔꯤꯁꯁꯤꯡꯅ ꯐꯥꯖꯤꯟꯈꯤꯕ ꯑꯉꯥꯡ ꯑꯅꯤ ꯊꯥꯗꯣꯔꯛꯎ ꯍꯥꯏꯗꯨꯅ ꯊꯧꯕꯥꯜꯗ ꯄꯨꯡ 48ꯒꯤ ꯕꯟ ꯆꯠꯊꯔꯤ꯫ ꯊꯥ ꯑꯁꯤꯒꯤ 27ꯇ ꯅ꯭ꯌꯨ ꯀꯩꯊꯦꯜ ꯃꯥꯟꯕꯤꯗ ꯄꯥꯡꯊꯣꯛꯄ SSCꯅ ꯂꯧꯕ ꯁꯤꯐꯥꯏꯒꯤ ꯔꯤꯀ꯭ꯔꯨꯠꯃꯦꯟꯠ ꯌꯥꯎꯅꯕꯒꯤꯗꯃꯛ ꯆꯠꯈꯤꯕ ꯃꯤꯇꯩ ꯃꯆꯥ ꯑꯍꯨꯝꯒꯤ ꯃꯅꯨꯡꯗ ꯑꯃ ꯊꯥꯗꯣꯔꯛꯂꯒ ꯊꯧꯕꯥꯜ ꯑꯋꯥꯡ ꯂꯩꯀꯥꯏꯗꯒꯤ ꯑꯣꯏꯅꯥꯝ ꯊꯣꯏꯊꯣꯏ, ꯆꯍꯤ 22, ꯑꯄꯣꯛꯄ ꯑꯣ ꯌꯥꯏꯃ ꯑꯃꯁꯨꯡ ꯊꯧꯕꯥꯜ ꯈꯦꯛꯃꯟ ꯋꯥꯡꯃ ꯇꯥꯕ ꯃꯅꯤꯡ ꯂꯩꯀꯥꯏꯗꯒꯤ ꯊꯣꯛꯆꯣꯝ ꯊꯣꯏꯊꯣꯏꯕ ꯃꯤꯇꯩ, ꯆꯍꯤ 25, ꯑꯄꯣꯛꯄ TH ꯏꯕꯣꯇꯣꯝꯕꯤ ꯀꯨꯀꯤ ꯈꯨꯠꯂꯥꯏ ꯄꯥꯏꯕꯁꯤꯡꯅ ꯐꯥꯖꯤꯟꯗꯨꯅ ꯊꯝꯂꯒ ꯍꯧꯖꯤꯛ ꯐꯥꯎꯕ ꯊꯥꯗꯣꯔꯛꯇ꯭ꯔꯤꯕꯒ ꯂꯣꯏꯅꯅ ꯄꯥꯜꯂꯤꯕ ꯂꯩꯉꯥꯛ ꯑꯁꯤꯅꯁꯨ ꯃꯈꯣꯏ ꯑꯅꯤꯕꯨ ꯍꯧꯖꯤꯛ ꯐꯥꯎꯕ ꯊꯥꯗꯣꯔꯛꯅꯕ ꯍꯣꯠꯅꯗ꯭ꯔꯤꯕ ꯑꯁꯤꯕꯨ ꯌꯥꯅꯤꯡꯗꯕ ꯐꯣꯡꯗꯣꯛꯇꯨꯅ ꯊꯧꯗꯣꯛ ꯑꯁꯤꯒꯤ ꯃꯇꯥꯡꯗ ꯁꯦꯝꯈꯤꯕ JACꯅ ꯊꯧꯕꯥꯜ ꯗꯤꯁꯇ꯭ꯔꯤꯛꯇ ꯉꯁꯤ ꯑꯌꯨꯛ ꯄꯨꯡ 3ꯗꯒꯤ ꯍꯧꯔꯒ ꯄꯨꯡ 48ꯒꯤ ꯕꯟꯅ ꯊꯧꯕꯥꯜ ꯗꯤꯁꯇ꯭ꯔꯤꯛ ꯃꯍꯧꯁꯥꯒꯤ ꯄꯨꯟꯁꯤꯗ ꯆꯥꯎꯅ ꯁꯣꯛꯍꯜꯂꯤ꯫ ꯉꯁꯤ ꯑꯌꯨꯛ ꯑꯉꯟꯕ ꯄꯨꯡ 3ꯗꯒꯤ ꯍꯧꯈꯤꯕ ꯕꯟ ꯑꯁꯤꯅ ꯊꯧꯕꯥꯜ ꯀꯩꯊꯦꯜ ꯐꯥꯎꯗꯨꯅ ꯃꯈꯜ ꯑꯃꯠꯇꯒꯤ ꯒꯥꯔꯤ ꯆꯦꯟꯈꯤꯗ꯭ꯔꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯔꯤꯕ ꯌꯥꯏꯔꯤꯄꯣꯛ, ꯋꯥꯡꯖꯤꯡꯅꯆꯤꯡꯕ ꯃꯐꯝꯁꯤꯡꯗ ꯃꯤꯌꯥꯝ ꯊꯣꯛꯂꯛꯇꯨꯅ ꯂꯝꯕꯤ ꯊꯤꯡꯕꯒꯤ ꯈꯣꯡꯖꯪ ꯆꯪꯁꯤꯟꯈꯤ꯫ ꯗꯨꯀꯥꯟ ꯄꯨꯝꯅꯃꯛ ꯊꯣꯡ ꯂꯣꯟꯅꯈꯤ ꯑꯃꯗꯤ ꯃꯅꯥꯛ ꯅꯛꯄꯗ ꯂꯩꯕ ꯁ꯭ꯀꯨꯜ, ꯀꯣꯂꯦꯖꯁꯤꯡ ꯑꯃꯗꯤ ꯂꯩꯉꯥꯛꯀꯤ ꯂꯣꯏꯁꯪꯁꯤꯡ ꯑꯃꯠꯇ ꯀꯥꯟꯅꯈꯤꯗ꯭ꯔꯦ꯫ ꯈꯣꯡꯖꯪ ꯑꯁꯤꯕꯨ ꯁꯧꯒꯠꯂꯗꯨꯅ ꯂꯤꯂꯣꯡꯗꯁꯨ ꯃꯁꯤꯡ ꯌꯥꯝꯂꯕ ꯃꯤꯌꯥꯝ ꯊꯣꯛꯂꯛꯇꯨꯅ ꯂꯝꯕꯤ ꯊꯤꯡꯕꯒꯤ ꯈꯣꯡꯖꯪ ꯆꯪꯁꯤꯟꯈꯤ꯫ ꯑꯃꯔꯣꯝꯗ, ꯊꯧꯕꯥꯜ ꯈꯦꯇ꯭ꯔꯤ ꯂꯩꯀꯥꯏ ꯑꯄꯨꯟꯕ ꯃꯩꯔꯥ ꯄꯥꯏꯕꯤ ꯑꯃꯗꯤ ꯇꯔꯨ ꯈꯣꯡꯅꯥꯡ ꯌꯨꯠ ꯑꯦꯁꯣꯁꯤꯌꯦꯁꯟ ꯑꯅꯤꯅꯁꯨ ꯈꯦꯇ꯭ꯔꯤ ꯂꯩꯀꯥꯏ ꯀꯝꯃꯨꯅꯤꯇꯤ ꯍꯣꯜꯗ ꯀꯨꯀꯤ ꯈꯨꯠꯂꯥꯏ ꯄꯥꯏꯕꯁꯤꯡꯅ ꯐꯥꯖꯤꯟꯈ꯭ꯔꯕ ꯑꯉꯥꯡ ꯑꯅꯤꯕꯨ ꯇꯦꯛꯇ ꯀꯥꯏꯗꯅ ꯊꯥꯗꯣꯛꯄꯤꯔꯛꯎ ꯍꯥꯏꯅ ꯋꯥꯀꯠ ꯃꯤꯐꯝ ꯐꯝꯈꯤ꯫ ꯋꯥꯀꯠ ꯃꯤꯐꯝ ꯑꯗꯨꯗ "We want justice, ꯐꯥꯖꯤꯟꯈꯤꯕ ꯑꯉꯥꯡ ꯊꯥꯗꯣꯛꯎ" ꯍꯥꯏꯗꯨꯅ ꯈꯣꯜꯂꯥꯎ ꯀꯌꯥꯁꯨ ꯂꯥꯎꯈꯤ꯫ ꯋꯥꯀꯠ ꯃꯤꯐꯝ ꯑꯗꯨꯗ ꯌꯥꯎꯈꯤꯕ ꯅꯨꯄꯤ ꯑꯃꯅ ꯍꯥꯏꯕꯗ, ꯐꯥꯖꯤꯟꯈꯤꯕ ꯑꯉꯥꯡ ꯑꯅꯤꯒꯤ ꯃꯃꯥꯁꯤꯡ ꯌꯦꯡꯕ ꯉꯝꯗ꯭ꯔꯦ꯫ ꯀꯨꯀꯤꯒꯤ ꯏꯃꯥꯁꯤꯡꯅꯁꯨ ꯃꯤꯆꯝ ꯑꯉꯥꯡ ꯉꯥꯛꯇꯅꯤ, ꯃꯈꯣꯏ ꯑꯅꯤꯕꯨ ꯊꯥꯗꯣꯛꯅꯕ ꯍꯣꯠꯅꯕꯗ ꯃꯇꯦꯡ ꯄꯥꯡꯕꯤꯌꯨ꯫ ꯁꯦꯟꯇꯔ ꯑꯃꯁꯨꯡ ꯁ꯭ꯇꯦꯠ ꯂꯩꯉꯥꯛꯅꯁꯨ ꯑꯉꯥꯡ ꯑꯅꯤꯁꯤꯕꯨ ꯊꯥꯗꯣꯛꯅꯕ ꯍꯣꯠꯅꯕꯗ ꯀꯟꯅ ꯍꯣꯠꯅꯕꯤꯌꯨ ꯍꯥꯏꯈꯤꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯐꯥꯈꯤꯕ ꯅꯍꯥ ꯑꯅꯤ ꯇꯦꯛꯇ ꯀꯥꯏꯗꯅ ꯊꯥꯗꯣꯔꯛꯅꯕ ꯂꯩꯉꯥꯛ ꯑꯁꯤꯅ ꯍꯣꯠꯅꯧ, ꯂꯨꯞ 19꯫ ꯁꯦꯞꯇꯦꯝꯕꯔ ꯊꯥꯒꯤ ꯇꯥꯡ 27, ꯏꯪ 2024ꯗ ꯁ꯭ꯇꯥꯐ ꯁꯦꯂꯦꯛꯁꯟ ꯀꯃꯤꯁꯟ, SSCꯒꯤ ꯖꯦꯅꯔꯦꯜ ꯗ꯭ꯌꯨꯇꯤ, GD, ꯔꯤꯀ꯭ꯔꯨꯠꯃꯦꯟꯠꯀꯤ ꯐꯤꯖꯤꯀꯦꯜ ꯑꯦꯛꯖꯥꯃꯤꯅꯦꯁꯟ ꯌꯥꯎꯕ ꯆꯠꯈꯤꯕ ꯃꯤꯑꯣꯏ ꯑꯍꯨꯝꯒꯤ ꯃꯅꯨꯡꯗ ꯑꯃ ꯊꯥꯗꯣꯔꯛꯂꯒ ꯑꯣꯏꯅꯥꯝ ꯊꯣꯏꯊꯣꯏ ꯑꯃꯗꯤ ꯊꯣꯛꯆꯣꯝ ꯊꯣꯏꯊꯣꯏꯕ ꯑꯅꯤꯕꯨ ꯉꯁꯤ ꯐꯥꯎꯕ ꯀꯨꯀꯤ ꯈꯨꯠꯂꯥꯏ ꯄꯥꯏꯕꯁꯤꯡꯅ ꯐꯥꯖꯤꯟꯈ꯭ꯔꯒ ꯊꯥꯗꯣꯛꯇꯕ ꯑꯁꯤ ꯃꯤꯑꯣꯏꯕꯒꯤ ꯂꯤꯆꯠ ꯅꯠꯇꯦ, ꯇꯦꯔꯣꯔꯤꯖꯝꯒꯤ ꯊꯧꯑꯣꯡꯅꯤ꯫ ꯃꯁꯤꯒꯨꯝꯕ ꯃꯔꯥꯜ ꯂꯩꯇꯕ ꯃꯤꯕꯨ ꯐꯥꯖꯤꯜꯂꯒ ꯃꯟꯇꯤꯛꯅꯕ ꯇꯦꯔꯣꯔꯤꯖꯝꯒꯤ ꯊꯕꯛ ꯑꯁꯤ ꯑꯋꯥꯡꯕ ꯊꯥꯛꯇ ꯀꯟꯗꯦꯝ ꯇꯧꯏ꯫ ꯑꯊꯨꯕ ꯃꯇꯝꯗ ꯇꯦꯛꯇ ꯀꯥꯏꯗꯅ ꯊꯥꯗꯣꯔꯛꯅꯕ ꯂꯩꯉꯥꯛ ꯑꯁꯤꯅ ꯍꯣꯠꯅꯒꯗꯕꯅꯤ ꯍꯥꯏꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯂꯨꯞ 19, ꯑꯝꯀꯤꯜ, ꯅꯨꯄꯤ ꯁꯃꯥꯖ, ꯇꯃꯤ ꯆꯤꯡꯃꯤ, NLANL, ꯅꯤꯝꯄꯜ, ꯑꯅꯨꯜ ꯕꯤꯁꯅꯨꯄꯨꯔ, ꯊꯧꯕꯥꯜ ꯏꯃꯥ, ꯃꯆꯥ ꯂꯩꯃ, ꯏꯆꯜ ꯏꯐꯝ, KNKSSL, ꯈꯣꯏꯔꯥꯃꯜ ꯐꯥꯎꯍꯩꯕꯤ ꯏꯃꯥ ꯀꯩꯊꯦꯜ ꯋꯨꯃꯦꯟꯁ ꯚꯦꯟꯗꯔꯁ ꯋꯦꯜꯐꯤꯌꯔ ꯑꯦꯁꯣꯁꯤꯌꯦꯁꯟ, ꯄꯥꯎꯅꯥ ꯀꯩꯊꯦꯜ ꯋꯨꯃꯦꯟꯁ ꯋꯦꯜꯐꯤꯌꯔ ꯑꯣꯔꯒꯅꯥꯏꯖꯦꯁꯟ, UPF, ꯅꯤꯞꯀꯣ, ꯃꯄꯤ ꯀꯥꯎꯟꯁꯤꯜ, ꯀꯥꯗꯥ, AMPFA ꯑꯃꯗꯤ ꯃꯍꯩꯔꯣꯏ ꯂꯨꯞ ꯑꯃꯅ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯦ 3ꯗꯒꯤ ꯍꯧꯔꯛꯈꯤꯕ ꯀꯨꯀꯤ ꯅꯥꯔꯀꯣ ꯇꯦꯔꯣꯔꯤꯁꯁꯤꯡꯅ ꯂꯥꯟꯖꯗ꯭ꯔꯕ ꯃꯤꯆꯝ ꯀꯌꯥꯒꯤ ꯌꯨꯝ ꯀꯩ ꯃꯩ ꯊꯥꯕ, ꯃꯤꯑꯣꯏ ꯀꯌꯥ ꯑꯃ ꯍꯥꯠꯄ ꯑꯃꯗꯤ ꯀꯌꯥ ꯑꯃꯅ ꯐꯥꯖꯤꯟꯈꯤꯕꯗꯒꯤ ꯊꯤꯕ ꯈꯪꯗꯅ ꯊꯧꯗꯣꯛ ꯀꯌꯥ ꯂꯩꯈ꯭ꯔꯦ꯫ ꯃꯁꯤꯗ ꯑꯁꯨꯛ ꯁꯥꯡꯕ ꯆꯍꯤ ꯑꯃ ꯃꯌꯥꯏ ꯃꯈꯥꯏ ꯍꯦꯜꯂꯕ ꯍꯤꯡꯁꯥꯒꯤ ꯊꯧꯗꯣꯛꯅ ꯄꯤꯛ ꯊꯜꯂꯕ ꯂꯥꯟꯕꯨꯡ ꯑꯃꯒ ꯃꯥꯟꯅꯔꯕ ꯃꯅꯤꯄꯨꯔ ꯑꯁꯤꯗ ꯁ꯭ꯇꯦꯠ ꯑꯃꯗꯤ ꯁꯦꯟꯇ꯭ꯔꯦꯜ ꯒꯣꯚꯔꯟꯃꯦꯟꯠꯅ ꯀꯔꯤꯒꯤ ꯇꯨꯃꯤꯟꯅ ꯂꯩꯁꯤꯜꯂꯤꯕꯅꯣ ꯍꯥꯏꯅꯁꯨ ꯍꯪꯂꯛꯂꯤ꯫ ꯑꯇꯣꯞꯄ ꯄꯥꯎ ꯑꯃꯅ, ꯂꯥꯟꯗ ꯃꯄꯨꯡ ꯑꯣꯏꯅ ꯌꯥꯎꯖꯗꯕꯁꯤꯡꯗ ꯂꯥꯟꯐꯝ ꯑꯣꯏꯅ ꯊꯝꯕ, ꯑꯣꯠꯄ ꯅꯩꯕ ꯇꯧꯅꯗꯕꯅ ꯐꯩ, ꯎꯔꯤꯄꯣꯛ ꯑꯄꯨꯟꯕ ꯂꯨꯞ꯫ ꯍꯧꯈꯤꯕ ꯁꯦꯞꯇꯦꯝꯕꯔ 28ꯗ ꯑꯥꯔꯃꯤ ꯔꯤꯀ꯭ꯔꯨꯠꯃꯦꯟꯠ ꯌꯥꯎꯕ ꯍꯥꯏꯅ ꯆꯠꯈꯤꯕ ꯊꯧꯕꯥꯜꯗꯒꯤ ꯅꯍꯥ ꯑꯍꯨꯝꯒꯤ ꯃꯅꯨꯡꯗ ꯑꯃ ꯅꯤꯉꯣꯝꯕꯝ ꯖꯣꯟꯁꯟ ꯊꯥꯗꯣꯛꯂꯒ ꯑꯣꯏꯅ ꯊꯣꯏꯊꯣꯏ ꯑꯃꯗꯤ ꯊꯣꯛꯆꯣꯝ ꯊꯣꯏꯊꯣꯏꯕꯅ ꯃꯐꯝ ꯈꯪꯗꯅ ꯀꯨꯀꯤ ꯇꯦꯔꯣꯔꯤꯁꯠꯁꯤꯡꯅ ꯐꯥꯖꯤꯟꯗꯨꯅ ꯍꯣꯁꯇꯦꯖ ꯑꯣꯏꯅ ꯊꯝꯕꯒ ꯂꯣꯏꯅꯅ ꯃꯈꯣꯏ ꯑꯅꯤꯒꯤ ꯊꯥꯗꯣꯛꯃꯟꯗ ꯀꯨꯀꯤ ꯁꯦꯄꯔꯦꯇꯤꯁ ꯂꯤꯗꯔ ꯑꯃ ꯊꯥꯗꯣꯛꯂꯛꯀꯗꯕꯅꯤ ꯍꯥꯏꯅ ꯍꯥꯏꯅꯔꯛꯂꯤꯕ ꯑꯁꯤ ꯀꯔꯤꯒꯨꯝꯕ ꯑꯆꯨꯝꯕ ꯑꯣꯏꯔꯕꯗꯤ ꯏꯟꯗꯤꯌꯥꯒꯤ ꯀꯟꯁꯇꯤꯇ꯭ꯌꯨꯁꯟꯕꯨ ꯊꯥꯉꯩ ꯁꯦꯡꯅ ꯐꯣꯡꯅ ꯎꯁꯤꯠꯇꯕꯅꯤ꯫ ꯀꯨꯀꯤ ꯁꯦꯄꯔꯦꯇꯤꯁ ꯈꯨꯗꯤꯡꯃꯛ ꯈꯨꯗꯛꯇ ꯏꯟꯗꯤꯌꯥꯒꯤ ꯂꯣꯒꯤ ꯃꯇꯨꯡ ꯏꯟꯅ ꯊꯕꯛ ꯂꯧꯈꯠꯄ ꯇꯉꯥꯏ ꯐꯗꯦ ꯍꯥꯏꯅ ꯎꯔꯤꯄꯣꯛ ꯑꯄꯨꯟꯕ ꯂꯨꯞꯀꯤ UALꯒꯤ ꯄꯕ꯭ꯂꯤꯁꯤꯇꯤ ꯁꯦꯀ꯭ꯔꯦꯇꯔꯤꯅ ꯈꯨꯌꯦꯛ ꯄꯤꯗꯨꯅ ꯊꯣꯛꯄ ꯆꯦꯔꯣꯜ ꯑꯃꯅ ꯐꯣꯡꯗꯣꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯃꯦ 3, ꯏꯪ 2023ꯗꯒꯤ ꯀꯨꯀꯤ ꯇꯦꯔꯣꯔꯤꯁꯠꯁꯤꯡꯒꯤ ꯈꯨꯠꯇ ꯂꯣꯏꯖꯤꯡ ꯂꯣꯌꯥꯗꯒꯤ ꯍꯧꯔꯒ ꯃꯌꯣꯜ ꯂꯝꯗ ꯂꯩꯕ ꯃꯤꯆꯝ ꯃꯤꯌꯥꯝ ꯀꯌꯥꯒꯤ ꯄꯨꯟꯁꯤ ꯄꯤꯈꯝꯅꯈ꯭ꯔꯕꯅꯤ, ꯍꯤꯡꯊꯊꯠꯈ꯭ꯔꯕꯅꯤ꯫ ꯃꯃꯥ ꯃꯄꯥ ꯀꯌꯥꯅ ꯅꯧꯔꯤꯕ ꯃꯆꯥ ꯀꯌꯥꯒꯤ ꯅꯤꯡꯕ ꯀꯥꯏꯅ ꯑꯔꯣꯏꯕ ꯃꯊꯧ ꯃꯉꯝꯒꯤ ꯁꯦꯕꯥ ꯐꯪꯖꯈꯤꯗ꯭ꯔꯕꯅꯤ꯫ ꯑꯃꯔꯣꯝꯗ ꯁꯔꯨ ꯃꯆꯦꯠ ꯑꯃꯇꯪꯕꯨ ꯐꯪꯂꯕꯗꯤ ꯍꯥꯏꯗꯨꯅ ꯅꯨꯃꯤꯠ ꯊꯥ ꯊꯦꯛꯇꯨꯅ ꯉꯥꯏꯔꯤꯕ ꯀꯌꯥꯅꯤ꯫ ꯃꯔꯝ ꯑꯁꯤꯗ ꯏꯔꯝꯗꯝ ꯀꯟꯅꯕꯒꯤ ꯂꯥꯟꯊꯦꯡꯗ ꯅꯣꯛꯅ ꯅꯣꯛꯅ ꯅꯣꯡꯃꯩ ꯃꯔꯨ ꯌꯥꯎꯗ꯭ꯔꯦ ꯍꯥꯏꯔꯝꯂꯒ ꯏꯃꯥ ꯂꯩꯕꯥꯛꯀꯤꯗꯃꯛ ꯊꯋꯥꯏ ꯊꯥꯈꯤꯕ ꯀꯌꯥꯅꯤ꯫ ꯀꯨꯀꯤ ꯇꯦꯔꯣꯔꯤꯁꯠꯅ ꯐꯥꯖꯤꯟꯈꯤꯕ ꯃꯤꯇꯩ ꯅꯍꯥ ꯑꯅꯤ ꯑꯁꯤ ꯒꯣꯚꯔꯟꯃꯦꯟꯠ ꯑꯣꯐ ꯏꯟꯗꯤꯌꯥ ꯑꯃꯗꯤ ꯃꯅꯤꯄꯨꯔ ꯒꯣꯚꯔꯟꯃꯦꯟꯠꯅ ꯎꯄꯥꯏ ꯑꯃ ꯍꯦꯛꯇ ꯁꯤꯖꯤꯟꯅꯗꯨꯅ ꯑꯊꯨꯕꯗ ꯇꯦꯛꯇ ꯀꯥꯏꯗꯅ ꯊꯋꯥꯏ ꯋꯥꯖꯔꯤꯕ ꯏꯃꯨꯡ ꯃꯅꯨꯡꯗ ꯁꯤꯟꯅꯕꯤꯒꯗꯕꯅꯤ꯫ ꯎꯔꯤꯄꯣꯛ ꯑꯄꯨꯟꯕ ꯂꯨꯞ, ꯎꯔꯤꯄꯣꯛ ꯅꯨꯄꯤ ꯑꯄꯨꯟꯕ ꯂꯨꯞꯅꯁꯨ ꯊꯥꯖꯩ ꯃꯗꯨꯗꯤ ꯃꯤꯑꯣꯏꯕꯒꯤ ꯃꯤꯅꯨꯡꯁꯤ ꯌꯦꯡꯕꯤꯗꯨꯅ ꯁꯣꯏꯗꯅꯃꯛꯀꯤ ꯊꯥꯗꯣꯔꯛꯀꯅꯤ ꯍꯥꯏꯕ꯫ ꯐꯨꯔꯨꯞ ꯑꯅꯤꯒꯤ ꯑꯀꯟꯕ ꯃꯨꯛꯅꯕ ꯐꯅ ꯂꯩꯔꯕꯁꯨ ꯅꯨꯄꯤ ꯑꯉꯥꯡ ꯑꯁꯣꯟ ꯑꯅꯥ ꯂꯥꯟꯗ ꯃꯄꯨꯡ ꯑꯣꯏꯅ ꯌꯥꯎꯖꯗꯕꯁꯤꯡꯗ ꯂꯥꯟꯐꯥ ꯑꯣꯏꯅ ꯊꯝꯕ, ꯑꯣꯠꯄ ꯅꯩꯕ ꯇꯧꯅꯗꯕꯅ ꯐꯩ꯫ ꯃꯁꯤ ꯃꯥꯂꯦꯝꯒꯤ ꯍ꯭ꯌꯨꯃꯦꯟ ꯔꯥꯏꯠꯀꯤ ꯃꯇꯥꯡꯗ ꯐꯝꯈꯤꯕ ꯀꯟꯚꯦꯟꯁꯟꯁꯤꯡꯗꯁꯨ ꯋꯥꯔꯦꯞꯅꯈꯤꯕ ꯉꯥꯛꯇꯅꯤ꯫ ꯅꯤꯡꯁꯤꯡꯕ ꯌꯥꯏ, ꯏꯪ 1993ꯗꯒꯤꯅ ꯏꯪ 1997 ꯀꯨꯀꯤ ꯅꯥꯒꯥ ꯑꯅꯤꯒꯤ ꯑꯀꯟꯕ ꯐꯨꯔꯨꯞꯀꯤ ꯑꯣꯏꯕ ꯃꯨꯛꯅꯔꯛꯄꯗ ꯃꯤꯇꯩ ꯐꯨꯔꯨꯞꯅ ꯍꯣꯠꯆꯤꯟꯗꯨꯅ ꯈꯥꯝꯗꯣꯛꯅꯕ ꯍꯣꯠꯅꯈꯤꯕꯒꯤ ꯃꯍꯩ ꯑꯣꯏꯅ ꯃꯇꯝꯗꯨꯒꯤ ꯌꯨꯅꯥꯏꯇꯦꯗ ꯅꯥꯒꯥ ꯀꯥꯎꯟꯁꯤꯜꯒꯤ ꯄ꯭ꯔꯁꯤꯗꯦꯟꯠ ꯀꯣꯠꯂꯦꯟꯗ ꯀꯨꯀꯤꯁꯤꯡꯅ ꯐꯥꯖꯤꯟꯈꯤꯕꯗꯨ ꯅꯣꯡꯃ ꯅꯤꯅꯤꯗ ꯊꯥꯗꯣꯔꯛꯈꯤ꯫ ꯃꯗꯨꯒꯤ ꯅꯦꯒꯣꯁꯤꯌꯦꯠ ꯃꯩꯇꯩꯒꯤ ꯂꯨꯞ ꯑꯃꯅ ꯏꯅꯤꯁꯤꯌꯦꯠ ꯇꯧꯈꯤ ꯍꯥꯏ꯫ ꯃꯇꯝꯗꯨꯗ UNCꯒꯤ ꯄ꯭ꯔꯁꯤꯗꯦꯟꯠꯁꯤ ꯀꯨꯀꯤꯒꯤ ꯈ꯭ꯋꯥꯏꯗꯒꯤ ꯄꯥꯝꯖꯗꯕ ꯃꯤꯑꯣꯏ ꯑꯣꯏꯈꯤ꯫ ꯃꯔꯝꯗꯤ ꯃꯇꯝꯗꯨꯗ UNCꯅ ꯀ꯭ꯋꯤꯠ ꯅꯣꯇꯤꯁ ꯊꯣꯛꯈꯤꯕꯒꯤꯅꯤ ꯍꯥꯏ꯫ ꯀꯨꯀꯤꯁꯤꯡꯅ ꯑꯃꯔꯣꯝꯗ ꯉꯁꯤ ꯃꯩꯇꯩꯒꯤ ꯅꯍꯥ ꯇꯨꯔꯕꯨꯡ ꯕꯪꯂꯥꯗ ꯀ꯭ꯋꯥꯛꯇꯥꯗꯒꯤ ꯐꯧ ꯈꯥꯏꯒꯅꯤ ꯆꯠꯈꯤꯕ ꯅꯍꯥ ꯑꯅꯤ ꯍꯜꯂꯛꯈꯤꯗ꯭ꯔꯦ꯫ ꯀꯥꯡꯄꯣꯛꯄꯤꯔꯣꯝꯗ ꯆꯠꯈꯤꯕ ꯅꯍꯥ ꯀꯌꯥ, ꯁꯦꯛꯃꯥꯏꯖꯤꯟꯗꯒꯤ ꯑꯅꯤ, ꯑꯈꯥꯝꯗꯒꯤ ꯑꯅꯤ ꯉꯁꯤ ꯃꯃꯥ ꯅꯨꯃꯤꯠ ꯊꯥꯒꯨꯝ ꯌꯦꯡꯖꯔꯤꯕ ꯑꯁꯤꯗꯤ ꯃꯤꯠꯃꯥꯡꯗꯒꯤ ꯃꯥꯡꯈꯤꯕꯒꯤ ꯑꯃꯨꯛ ꯍꯟꯅ ꯍꯜꯂꯛꯂꯔꯣꯏꯗꯕ ꯂꯝꯂꯦꯟ ꯑꯃꯗ ꯆꯠꯈꯤꯕꯒꯨꯝ ꯇꯧꯈ꯭ꯔꯦ꯫ ꯃꯤꯕꯨ ꯐꯥꯖꯤꯜꯂꯒ ꯔꯦꯟꯁꯝ ꯇꯥꯟꯕ ꯅꯠꯇ꯭ꯔꯒꯅ ꯗꯤꯃꯥꯟ ꯑꯃ ꯇꯧꯕ ꯍꯥꯏꯕꯁꯤ ꯏꯟꯗꯤꯌꯥꯒꯤ ꯑꯃꯁꯨꯡ ꯃꯥꯂꯦꯝꯒꯤ ꯑꯣꯏꯅ ꯆꯠꯅꯔꯤꯕ ꯏꯟꯇꯔꯅꯦꯁꯅꯦꯜ ꯂꯣꯗ ꯑꯌꯥꯕ ꯄꯤꯗꯦ꯫ ꯃꯁꯤꯗꯤ ꯏꯁꯝ ꯁꯝꯅ ꯍꯥꯏꯔꯕꯗ ꯇꯦꯔꯣꯔꯤꯖꯝꯒꯤ ꯊꯧꯑꯣꯡꯅꯤ꯫ ꯃꯔꯝ ꯑꯗꯨꯅ ꯏꯟꯗꯤꯌꯥ ꯒꯣꯚꯔꯟꯃꯦꯟꯠꯀꯤ ꯃꯤꯅꯤꯁꯇ꯭ꯔꯤ ꯑꯣꯐ ꯍꯣꯝ ꯑꯦꯐꯤꯌꯔꯁꯅꯁꯨ ꯑꯊꯨꯕ ꯃꯇꯝꯗ ꯂꯧꯈꯠꯐꯝ ꯊꯣꯛꯄ ꯑꯦꯛꯁꯟ ꯑꯗꯨ ꯂꯧꯈꯠꯀꯗꯕꯅꯤ꯫ ꯅꯍꯥꯟ ꯅꯍꯥ ꯑꯅꯤꯗꯨꯅ ꯃꯈꯣꯏꯒꯤ ꯄꯨꯟꯁꯤ ꯀꯟꯕꯤꯅꯕ ꯊꯥꯗꯣꯔꯛꯄ ꯚꯤꯗꯤꯑꯣ ꯑꯗꯨ ꯃꯤꯌꯥꯝꯅ ꯂꯣꯏꯅ ꯎꯅꯔꯕꯅꯤꯅ ꯏꯟꯗꯤꯌꯥ ꯂꯩꯉꯥꯛꯅ ꯇꯨꯃꯤꯟꯅ ꯂꯩꯁꯤꯟꯐꯝ ꯊꯣꯛꯇꯦ꯫ ꯃꯈꯣꯏ ꯑꯅꯤꯕꯨ ꯀꯟꯅꯅꯕ ꯂꯧꯈꯠꯐꯝ ꯊꯣꯛꯄ ꯊꯕꯛ ꯈꯨꯗꯤꯡꯃꯛ ꯊꯤꯟꯊꯕ ꯇꯧꯗꯅ ꯄꯥꯏꯈꯠꯀꯗꯕꯅꯤ꯫ ꯁꯤꯇꯤꯖꯟ ꯑꯃꯒꯤ ꯂꯥꯏꯐ ꯑꯦꯟ ꯂꯤꯕꯔꯇꯤ ꯄ꯭ꯔꯣꯇꯦꯛ ꯇꯧꯕ ꯍꯥꯏꯕꯁꯤ ꯁ꯭ꯇꯦꯠꯀꯤ ꯁꯣꯏꯐꯗ꯭ꯔꯕ ꯊꯧꯗꯥꯡꯅꯤ꯫ ꯃꯁꯤ ꯈꯪꯅ ꯊꯕꯛ ꯄꯥꯏꯈꯠꯀꯗꯕꯅꯤ꯫ ꯑꯔꯣꯏꯕ ꯑꯣꯏꯅ ꯑꯣꯏꯅꯥꯝ ꯊꯣꯏꯊꯣꯏ ꯑꯃꯗꯤ ꯊꯣꯛꯆꯣꯝ ꯊꯣꯏꯊꯣꯏꯕ ꯃꯇꯨ ꯅꯥꯝꯃ ꯐꯥꯎꯕ ꯇꯦꯛꯇꯅ ꯃꯃꯥ ꯃꯄꯥꯗ ꯈꯨꯠꯁꯤꯟꯅꯕꯤꯌꯨ ꯍꯥꯏꯅ ꯑꯄꯤꯜ ꯇꯧꯔꯛꯂꯤ꯫ ꯑꯇꯣꯞꯄ ꯄꯥꯎ ꯑꯃꯅ, ꯏꯟꯇꯦꯂꯦꯛꯆꯨꯋꯦꯜꯁ, ꯑꯦꯀꯥꯗꯦꯃꯤꯁꯤꯌꯟ ꯑꯃꯗꯤ ꯁꯣꯁꯤꯌꯦꯜ ꯑꯦꯛꯇꯤꯚꯤꯁꯁꯤꯡꯅ ꯀꯤꯍꯟ ꯈꯪꯍꯟꯕ ꯑꯃꯗꯤ ꯄꯕ꯭ꯂꯤꯛ ꯄ꯭ꯂꯦꯠꯐꯣꯔꯝꯁꯤꯡꯗ ꯑꯊꯤꯡꯕ ꯊꯝꯂꯤꯕ ꯑꯁꯤꯗ ꯂꯨꯞ ꯅꯤꯄꯥꯅ ꯀꯟꯗꯦꯝ ꯇꯧꯔꯛꯂꯤ꯫ ꯍꯧꯈꯤꯕ ꯃꯦ 3, ꯏꯪ 2023ꯗꯒꯤ ꯆꯤꯟ ꯀꯨꯀꯤ ꯅꯥꯔꯀꯣ ꯇꯦꯔꯣꯔꯤꯁꯁꯤꯡꯅ ꯃꯔꯥꯜ ꯂꯩꯖꯗ꯭ꯔꯕ ꯃꯤꯇꯩ ꯃꯤꯆꯝ ꯃꯤꯌꯥꯝꯗ ꯂꯥꯟꯗꯥꯔꯛꯇꯨꯅ ꯃꯤꯍꯥꯠ ꯃꯤꯄꯨꯟ ꯆꯠꯊꯕꯒ ꯂꯣꯏꯅꯅ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯑꯃꯗꯤ ꯃꯅꯤꯄꯨꯔꯕꯨ ꯊꯨꯒꯥꯏꯅꯕ ꯍꯣꯠꯅꯔꯤꯉꯩ ꯆꯩꯔꯛ ꯑꯁꯤꯗ ꯃꯅꯤꯄꯨꯔꯗ ꯂꯩꯔꯤꯕ ꯃꯤꯇꯩꯒꯤ ꯑꯣꯏꯕ ꯂꯨꯞꯁꯤꯡ ꯑꯃꯗꯤ ꯂꯅꯥꯏ ꯃꯤꯑꯣꯏꯁꯤꯡꯅ ꯃꯤꯇꯩ ꯃꯁꯦꯜ ꯃꯔꯛꯇ ꯈꯠꯅ ꯆꯩꯅꯕ ꯎꯪꯈꯠꯅꯕ ꯑꯃꯗꯤ ꯑꯩꯈꯣꯏꯒꯤ ꯑꯄꯨꯟꯕ ꯄꯥꯡꯒꯜ ꯁꯥꯒꯠꯅꯕ ꯍꯣꯠꯅꯕꯗ ꯊꯤꯟꯊꯍꯟꯕ ꯑꯃꯗꯤ ꯃꯄꯥꯡꯒꯜ ꯍꯟꯊꯍꯟꯕ ꯊꯧꯑꯣꯡ ꯀꯌꯥ ꯆꯠꯊꯔꯤꯕ ꯑꯁꯤ ꯃꯈꯥ ꯇꯥꯅ ꯆꯠꯊꯗꯅꯕ ꯑꯄꯨꯟꯕ ꯏꯔꯩꯄꯥꯛꯀꯤ ꯃꯍꯩꯔꯣꯏ ꯁꯤꯟꯄꯥꯡꯂꯨꯞ AIIMS, League of Indigenous Peoples Upliftment, ꯂꯤꯄꯨꯜ, ꯃꯤꯌꯥꯝꯒꯤ ꯄꯣꯠꯊꯣꯛ ꯄꯨꯊꯣꯛꯂꯨꯞ MPPL, ꯏꯔꯝꯗꯝ ꯀꯟꯕ ꯑꯄꯨꯟꯕ ꯂꯨꯞ ꯏꯀꯜ, ꯂꯣꯌꯥꯂꯝ ꯑꯄꯨꯟꯕ ꯂꯧꯃꯤ ꯂꯨꯞ ꯏꯂꯨꯞ, ꯏꯍꯧ ꯈꯨꯟꯅꯥꯏ ꯀꯟꯕ ꯂꯨꯞꯇꯤꯟ ꯂꯥꯀꯜ, ꯄꯤꯄꯜꯁ ꯌꯨꯅꯥꯏꯇꯦꯗ ꯌꯨꯠ ꯑꯦꯂꯥꯌꯟꯁ ꯑꯄꯨꯌꯥ ꯑꯃꯁꯨꯡ ꯏꯔꯝꯗꯝ ꯁꯤꯟꯄꯥꯡꯒꯤ ꯑꯄꯨꯟꯕ ꯈꯨꯠꯄꯨ ꯏꯁꯛ ꯍꯥꯏꯅ ꯂꯨꯞꯁꯤꯡ ꯑꯁꯤꯅ ꯈꯟꯖꯔꯒ ꯃꯤꯌꯥꯝ ꯄꯨꯝꯅꯃꯛꯀꯤ ꯃꯐꯝꯗ ꯑꯄꯤꯜ ꯇꯧꯖꯔꯤ ꯍꯥꯏꯅ ꯂꯨꯞꯁꯤꯡ ꯑꯁꯤꯒꯤ ꯄ꯭ꯔꯁꯤꯗꯦꯟꯠ ꯑꯃꯗꯤ ꯚꯥꯏꯁ ꯄ꯭ꯔꯁꯤꯗꯦꯟꯠ ꯑꯃꯗꯤ ꯖꯦꯅꯔꯦꯜ ꯁꯦꯀ꯭ꯔꯦꯇꯔꯤꯁꯤꯡꯅ ꯄꯨꯟꯅ ꯈꯨꯌꯦꯛ ꯄꯤꯗꯨꯅ ꯊꯣꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯍ꯭ꯌꯨꯃꯦꯟ ꯔꯥꯏꯠ ꯗꯤꯐꯦꯟꯗꯔ ꯕꯕ꯭ꯂꯨ ꯂꯣꯏꯇꯣꯡꯕꯝꯕꯨ ꯑꯦꯟꯇꯤ ꯃꯩꯇꯩ ꯑꯣꯏ ꯑꯃꯗꯤ ꯀꯨꯀꯤꯁꯤꯡꯒꯤ ꯃꯇꯦꯡ ꯄꯥꯡꯉꯤ ꯍꯥꯏꯅ ꯃꯤꯇꯩ ꯂꯤꯄꯨꯟꯅ ꯃꯔꯥꯜ ꯀꯌꯥ ꯁꯤꯔꯤꯕꯁꯤ ꯀꯌꯥꯝ ꯆꯨꯝꯕꯒꯦ? ꯀꯔꯤ ꯄ꯭ꯔꯃꯥꯟ ꯂꯩꯕꯒꯦ? ꯃꯗꯨꯒꯤ ꯄ꯭ꯔꯨꯐ ꯄꯨꯊꯣꯛꯄꯤꯌꯨ꯫ ꯃꯗꯨꯗ ꯄꯨꯊꯣꯛꯄ ꯉꯝꯗꯕ ꯇꯥꯔꯕꯗꯤ ꯃꯤꯌꯥꯝꯗ ꯑꯔꯥꯟꯕ ꯄꯥꯎ ꯁꯟꯗꯣꯛꯄ ꯑꯃꯗꯤ ꯃꯤꯌꯥꯝꯕꯨ ꯂꯥꯟꯅ ꯂꯝꯖꯤꯡꯕ ꯂꯨꯞꯅꯤ ꯍꯥꯏꯔꯣꯏꯗꯕꯒꯤ ꯃꯔꯝ ꯂꯩꯇꯦ꯫ ꯀꯔꯤꯒꯨꯝꯕ ꯕꯕ꯭ꯂꯨ ꯂꯣꯏꯇꯣꯡꯕꯝꯅ ꯂꯩꯕꯥꯛ ꯃꯤꯌꯥꯝꯒꯤ ꯃꯥꯌꯣꯛꯇ ꯑꯔꯥꯟꯕ ꯊꯕꯛ ꯑꯃꯗꯤ ꯃꯅꯤꯄꯨꯔꯒꯤ ꯑꯄꯨꯟꯕ ꯁꯛꯇꯝ ꯀꯥꯏꯕ ꯌꯥꯕ ꯊꯧꯑꯣꯡ ꯇꯧꯔꯝꯂꯒꯗꯤ ꯃꯔꯥꯜꯒꯤ ꯃꯇꯨꯡ ꯏꯟꯅ ꯂꯤꯒꯦꯜꯒꯤ ꯑꯣꯏꯕ ꯂꯝꯕꯤꯗ ꯆꯠꯇꯨꯅ ꯃꯁꯥꯒꯤ ꯃꯔꯥꯜꯒꯤ ꯃꯇꯨꯡ ꯏꯟꯅ ꯆꯩꯔꯥꯛ ꯄꯤꯕꯗ ꯑꯀꯥꯏꯕ ꯂꯩꯇꯦ꯫ ꯑꯗꯨꯗꯤ ꯅꯠꯇꯕꯤꯗ ꯑꯆꯨꯝ ꯑꯔꯥꯜ ꯈꯪꯗ꯭ꯔꯤꯉꯩꯗ ꯃꯤꯌꯥꯝꯕꯨ ꯂꯥꯟꯅ ꯂꯝꯖꯤꯡꯂꯒ ꯃꯣꯕ ꯖꯁꯇꯤꯁ ꯑꯣꯏꯅ ꯃꯤꯒꯤ ꯏꯃꯨꯡ ꯃꯅꯨꯡꯗ ꯊ꯭ꯔꯦꯠ ꯇꯧꯕ ꯑꯃꯗꯤ ꯄꯕ꯭ꯂꯤꯛ ꯄ꯭ꯂꯦꯠꯐꯣꯔꯝꯗ ꯊꯣꯛꯂꯛꯄ ꯌꯥꯔꯣꯏ ꯍꯥꯏꯕ ꯑꯀꯟꯕ ꯋꯥꯐꯝꯁꯤꯡ ꯊꯝꯖꯤꯟꯗꯨꯅ ꯃꯤꯑꯣꯏꯕꯒꯤ ꯃꯊꯧꯅꯥꯕꯨ ꯃꯅꯤꯡ ꯍꯜꯍꯟꯕ ꯑꯁꯤꯅꯆꯤꯡꯕ ꯊꯧꯑꯣꯡ ꯀꯌꯥ ꯇꯧꯁꯤꯟꯕ ꯑꯁꯤꯒꯤ ꯃꯥꯌꯣꯛꯇ ꯃꯈꯥꯗ ꯂꯨꯞ ꯂꯨꯞꯀꯤ ꯃꯤꯍꯨꯠꯁꯤꯡꯅ ꯈꯨꯌꯦꯛ ꯄꯤꯖꯔꯤꯕ ꯂꯨꯞꯁꯤꯡ ꯑꯁꯤꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯏ꯫ ꯊꯧꯑꯣꯡ ꯑꯁꯤ ꯔꯨꯜ ꯑꯣꯐ ꯂꯣ ꯆꯠꯅꯔꯤꯕ ꯁ꯭ꯇꯦꯠ ꯒꯣꯚꯔꯟꯃꯦꯟꯠꯅ ꯌꯦꯡꯁꯤꯟꯕꯤꯌꯨ ꯍꯥꯏꯔꯤ꯫ ꯑꯇꯣꯞꯄ ꯋꯥꯐꯝ ꯑꯃꯅ, ꯍꯟꯗꯛ ꯖꯣꯟꯁꯟ ꯆꯣꯡꯊꯥꯝꯅ "We dissent, we support ꯑꯣꯖꯥ ꯕꯤꯃꯣꯜ" ꯍꯥꯏꯕ ꯋꯥꯠꯁꯑꯦꯞ ꯒ꯭ꯔꯨꯞꯇ ꯐꯣꯔꯋꯥꯔꯗ ꯇꯧꯔꯤꯕ ꯄꯣꯁꯠ ꯑꯁꯤ ꯃꯤꯑꯣꯏ ꯈꯔꯅ ꯏꯟꯁꯤꯜꯂꯒ ꯇꯧꯕꯅꯤ ꯍꯥꯏꯅ ꯅꯝꯗꯨꯅ ꯖꯣꯟꯁꯟꯕꯨ ꯍꯥꯏꯍꯜꯂꯤ ꯍꯥꯏꯅ ꯃꯤꯗꯤꯌꯥꯗ ꯃꯍꯥꯛ ꯃꯁꯥꯃꯛꯅ ꯐꯣꯡꯗꯣꯛꯂꯤꯕ ꯑꯁꯤꯅ ꯑꯆꯨꯝꯕ ꯑꯣꯏꯔꯕꯗꯤ ꯃꯤꯇꯩ ꯈꯨꯟꯅꯥꯏꯒꯤꯗꯃꯛ ꯈ꯭ꯋꯥꯏꯗꯒꯤ ꯂꯥꯏꯕꯛ ꯊꯤꯕ ꯊꯧꯑꯣꯡ ꯑꯃꯅꯤ꯫ ꯑꯁꯤꯒꯨꯝꯕ ꯅꯝꯐꯨ ꯁꯥꯐꯨꯒꯤ ꯊꯕꯛ ꯑꯁꯤ ꯂꯝꯗꯝ ꯑꯁꯤꯗ ꯂꯩꯔꯤꯕ CSO group individual ꯑꯃꯠꯇꯅ ꯇꯧꯐꯝ ꯊꯣꯛꯇꯦ꯫ ꯃꯩꯇꯩ ꯂꯤꯄꯨꯟꯒꯤ ꯊꯧꯃꯤꯁꯤꯡꯅꯁꯨ ꯑꯁꯤꯒꯨꯝꯕ ꯊꯕꯛꯁꯤꯡ ꯑꯁꯤ ꯃꯈꯥ ꯇꯥꯅ ꯇꯧꯗꯕ ꯐꯒꯅꯤ꯫ ꯇꯥꯟꯖꯥ ꯌꯦꯡꯂꯒ ꯃꯤ ꯐꯥꯕ, ꯅꯝꯐꯨ ꯁꯥꯐꯨ ꯇꯧꯗꯨꯅ ꯃꯤ ꯀꯤꯍꯟꯕ ꯈꯪꯍꯟꯕ ꯑꯃꯗꯤ ꯆꯩ ꯊꯥꯗꯨꯅ ꯃꯈꯣꯏ ꯃꯈꯣꯏꯅ ꯄꯥꯝꯂꯤꯕ ꯋꯥꯐꯝꯁꯤꯡ ꯑꯁꯤ ꯁꯣꯁꯤꯌꯦꯜ ꯃꯤꯗꯤꯌꯥꯗ ꯀꯦꯃꯦꯔꯥ ꯃꯃꯥꯡꯗ ꯍꯥꯏꯍꯟꯕꯒꯤ ꯊꯧꯑꯣꯡ ꯑꯁꯤ ꯍꯧꯖꯤꯛ ꯃꯇꯝꯗ ꯀꯅꯥꯒꯨꯝꯕ ꯑꯃꯠꯇꯅ ꯇꯧꯐꯝ ꯊꯣꯛꯇꯦ꯫ ꯑꯁꯤꯒꯨꯝꯕ ꯊꯧꯑꯣꯡ ꯑꯁꯤꯗ ꯃꯩꯇꯩ ꯂꯤꯄꯨꯟꯒꯤ ꯊꯧꯄꯨꯔꯤꯕꯁꯤꯡꯗꯁꯨ ꯀꯅꯥꯒꯨꯝꯕꯁꯤꯡꯒꯤ ꯑꯄꯥꯝꯕꯗ ꯁꯣꯁꯤꯌꯦꯜ ꯃꯤꯗꯤꯌꯥꯒꯤ ꯈꯨꯠꯊꯥꯡꯗ ꯍꯥꯏꯍꯜꯂꯣꯏ ꯍꯥꯏꯕ ꯇꯝꯕ ꯉꯝꯕ ꯅꯠꯇꯦ꯫ ꯂꯣꯏꯅꯅ ꯄꯥꯜꯂꯤꯕ ꯂꯩꯉꯥꯛꯅꯁꯨ ꯃꯩꯇꯩꯒꯤ ꯑꯄꯨꯟꯕ ꯁꯛꯇꯝ ꯊꯨꯒꯥꯏꯅꯕ ꯑꯃꯗꯤ ꯃꯤꯌꯥꯝꯒꯤ ꯍꯛ ꯈꯣꯡꯒꯣꯏꯅꯔꯤꯕ ꯃꯣꯕ ꯁꯥꯒꯠꯇꯨꯅ ꯃꯤꯌꯥꯝꯒꯤ ꯌꯨꯝ ꯀꯩ ꯃꯥꯡ ꯇꯥꯛꯍꯟꯕ, ꯊꯨꯒꯥꯏꯕꯇ ꯅꯠꯇꯅ ꯏꯃꯨꯡꯗ ꯂꯩꯖꯔꯤꯕ ꯑꯍꯜ ꯂꯃꯟ ꯑꯃꯗꯤ ꯅꯨꯄꯤ ꯑꯉꯥꯡꯁꯤꯡꯗ ꯁꯥꯏꯀꯣꯂꯣꯖꯤꯀꯦꯜꯂꯤ ꯊ꯭ꯔꯦꯠ ꯄꯤꯔꯤꯕ ꯑꯃꯗꯤ ꯌꯨꯝ ꯆꯪꯗꯨꯅ ꯃꯤꯕꯨ ꯍꯦꯛꯇ ꯐꯥꯕ ꯄꯨꯟꯕ ꯇꯧꯔꯤꯕꯁꯤꯡ ꯑꯁꯤ ꯃꯇꯝ ꯆꯥꯅ ꯌꯦꯡꯁꯤꯟꯕꯤꯒꯗꯕꯅꯤ ꯑꯃꯗꯤ ꯊꯤꯡꯕꯤꯒꯗꯕꯅꯤ꯫ ꯀꯔꯤꯒꯨꯝꯕ ꯇꯨꯃꯤꯟꯅ ꯂꯩꯔꯕꯗꯤ ꯃꯩꯇꯩ ꯈꯨꯟꯅꯥꯏ ꯑꯁꯤꯕꯨ ꯊꯨꯒꯥꯏꯅꯕ ꯍꯣꯠꯅꯕꯗ ꯂꯩꯉꯥꯛꯀꯤ ꯑꯆꯧꯕ ꯈꯨꯠ ꯌꯥꯎꯔꯕ꯭ꯔꯥ ꯍꯥꯏꯕꯒꯤ ꯆꯤꯡꯅꯗꯕ ꯉꯝꯂꯣꯏ꯫ ꯆꯍꯤ ꯀꯌꯥ ꯂꯤꯁꯥꯡꯁꯤꯠꯅ ꯂꯝꯗꯝ ꯑꯁꯤꯒꯤ ꯃꯤꯌꯥꯝꯒꯤ ꯊꯕꯛ ꯇꯧꯗꯨꯅ CSOꯁꯤꯡꯒꯤ ꯂꯤꯗꯔ ꯑꯣꯏꯅ ꯊꯕꯛ ꯇꯧꯖꯔꯛꯂꯤꯕꯁꯤꯡꯕꯨ ꯂꯅꯥꯏꯒꯤ ꯈꯨꯗꯣꯡꯆꯥꯕ ꯈꯔ ꯂꯧꯅꯕꯒꯤꯗꯃꯛꯇ ꯃꯈꯣꯏꯅ ꯂꯝꯗꯝ ꯑꯁꯤꯒꯤ ꯀꯠꯊꯣꯛꯇꯨꯅ ꯂꯥꯛꯈꯤꯕ ꯃꯤꯑꯣꯏꯁꯤꯡ ꯑꯗꯨꯕꯨ ꯈꯪꯕꯤꯗꯅ ꯃꯍꯥꯛ ꯑꯃꯗꯤ ꯃꯍꯥꯛꯀ ꯂꯣꯏꯅꯅ ꯃꯤꯌꯥꯝꯒꯤ ꯊꯕꯛ ꯇꯧꯖꯔꯤꯕꯁꯤꯡꯗ ꯃꯩꯇꯩ ꯂꯤꯄꯨꯟꯅ ꯑꯊꯤꯡꯕ ꯊꯝꯕ ꯍꯥꯏꯕꯁꯤ ꯑꯩꯈꯣꯏ ꯃꯩꯇꯩꯁꯤꯡꯒꯤ ꯑꯆꯪꯕ ꯊꯧꯃꯤ ꯀꯌꯥꯒꯤ ꯃꯊꯤꯡ ꯍꯥꯠꯄꯅꯤ ꯍꯥꯏꯅ ꯂꯧꯏ꯫ ꯂꯩꯕꯥꯛ ꯃꯤꯌꯥꯝꯒꯤ ꯊꯕꯛ ꯊꯧꯔꯝꯁꯤꯡꯗ ꯏꯟꯇꯦꯂꯦꯛꯆꯨꯋꯦꯜꯁꯤꯡ, ꯑꯦꯀꯥꯗꯦꯃꯤꯁꯤꯌꯟꯁꯤꯡ ꯑꯃꯗꯤ ꯁꯣꯁꯤꯌꯦꯜ ꯑꯦꯛꯇꯤꯚꯤꯁꯠꯁꯤꯡꯒꯤ ꯑꯣꯏꯕ ꯋꯥꯈꯜ ꯃꯤꯠꯌꯦꯡꯁꯤꯡꯕꯨ ꯄꯥꯛꯊꯣꯛꯄ, ꯆꯥꯎꯊꯣꯛꯍꯟꯕꯒꯤ ꯃꯍꯨꯠꯇ ꯃꯈꯣꯏꯒꯤ ꯑꯣꯏꯕ ꯍꯛ ꯄꯨꯝꯅꯃꯛꯄꯨ ꯅꯝꯁꯤꯟꯕꯒꯤ ꯊꯧꯑꯣꯡ ꯑꯁꯤ ꯌꯥꯅꯤꯡꯗꯦ ꯍꯥꯏꯅ ꯑꯦꯝꯁ, ꯂꯤꯄꯨꯜ, MPPL, ꯏꯀꯜ, ꯂꯥꯜꯂꯨꯞ, ꯂꯥꯀꯜ, ꯄꯨꯌꯥ ꯑꯃꯗꯤ ꯏꯁꯛꯅ ꯑꯀꯟꯕ ꯃꯑꯣꯡꯗ ꯌꯥꯅꯤꯡꯗꯕ ꯐꯣꯡꯗꯣꯛꯂꯤ ꯑꯃꯗꯤ ꯃꯇꯨꯡꯗ ꯃꯈꯥ ꯇꯥꯅ ꯇꯧꯕꯤꯗꯅꯕ ꯃꯤꯌꯥꯝꯗ ꯑꯄꯤꯜ ꯇꯧꯖꯔꯤ ꯍꯥꯏꯅꯁꯨ ꯆꯦꯔꯣꯜ ꯑꯗꯨꯅ ꯃꯈꯥ ꯇꯥꯔꯤ꯫